Good morning, everyone, and a very happy New Year to you all. ꯑꯁ, ꯌꯥꯗ꯭ꯔꯦ, ꯈꯨꯏꯪ ꯑꯃ ꯇꯧꯔꯦ꯫ ꯑꯩ ꯏꯝꯐꯥꯜꯗꯗꯤ ꯏꯪꯍꯧꯗꯕꯅꯦ꯫ ꯅꯪ ꯀꯗꯥꯏꯗꯩꯅꯣ, ꯍꯥ? ꯍꯥꯏꯕꯅꯦ꯫ ꯑꯩ ꯑꯊꯥꯞꯄ ꯈꯨꯡꯒꯪꯗꯒꯤꯅꯤ꯫ ꯑꯅꯧꯕ ꯆꯍꯤꯒꯤ ꯃꯌꯥꯝꯗ ꯌꯥꯏꯐ ꯄꯥꯎꯖꯦꯜ ꯄꯤꯖꯔꯤ꯫ ꯑꯩꯈꯣꯏꯕꯣꯛ ꯁꯤꯗꯩꯁꯤꯗ ꯏꯪꯉꯦꯅ ꯍꯤꯇꯔ ꯊꯥꯗꯅ, ꯑꯗꯒꯤ ꯃꯩ ꯌꯥꯏꯗꯅ, ꯐꯩꯖꯨꯞ ꯑꯔꯨꯝ ꯑꯔꯨꯝꯕ ꯁꯨꯞꯇꯅ ꯂꯩꯅꯩꯅꯦ꯫ ꯑꯗꯨꯅ ꯈꯨꯜ ꯉꯥꯛꯄꯁꯤꯡꯗꯤ ꯀꯝꯗꯧꯔꯝꯒꯅꯤ ꯍꯥꯏꯕꯗꯣ ꯃꯌꯥꯝ ꯑꯩꯈꯣꯏꯅ ꯏꯁꯥꯅ ꯒ꯭ꯌꯥꯟ ꯇꯥꯃꯤꯟꯅꯁꯤ꯫ ꯅ꯭ꯌꯨ ꯌꯔꯒꯤ ꯆꯥꯛ ꯆꯥꯅꯕꯒꯤ, ꯑꯗꯩ ꯃꯈꯜ ꯃꯈꯜꯒꯤ ꯄꯥꯔꯇꯤ ꯇꯧꯕꯒꯤ ꯄ꯭ꯂꯥꯟ ꯇꯧꯕ ꯃꯤꯁꯨ ꯑꯗꯨꯝ ꯌꯥꯎꯅꯔꯝꯒꯅꯤ꯫ ꯑꯗꯨ ꯑꯣꯏꯇꯥꯔꯒꯁꯨ, ꯑꯅꯧꯕ ꯆꯍꯤꯁꯦ ꯏꯆꯝ ꯆꯝꯅ ꯐꯦꯃꯤꯂꯤꯁꯤꯡ, ꯐ꯭ꯔꯦꯟꯁꯤꯡꯒ ꯄꯨꯜꯂꯒ ꯆꯥꯛ ꯆꯔꯥ ꯑꯃ ꯆꯥꯃꯤꯟꯅꯔꯒ ꯌꯥꯝꯅ ꯆꯝꯅ welcome ꯇꯧꯃꯤꯟꯅꯁꯦ꯫ ꯍꯥꯏꯗꯤ ꯁꯤꯐꯥꯎ ꯐꯪꯗꯕ ꯃꯤ ꯃꯌꯥꯝ ꯌꯥꯎꯔꯤꯅꯦꯕꯀꯣ꯫ ꯑꯩꯈꯣꯏ ꯅ꯭ꯌꯨ ꯌꯔ ꯄꯥꯔꯇꯤꯁꯨ ꯂꯩꯇ꯭ꯔꯦ꯫ ꯁꯤꯅ ꯉꯔꯥꯡ ꯕꯥꯏ ꯕꯥꯏ ꯅꯨꯃꯤꯠꯀꯤ ꯌꯨꯝꯗ ꯊꯣꯡꯕꯩꯅꯦ꯫ ꯄꯥꯔꯇꯤ ꯑꯣꯏꯅꯗꯤ ꯇꯧꯗ꯭ꯔꯦ, ꯏꯃꯥꯒ ꯑꯩꯒꯒꯤ꯫ ꯑꯗꯣ ꯑꯉꯥꯡ ꯑꯩ ꯈꯒ ꯑꯃ ꯊꯤꯟꯈ꯭ꯔꯦ꯫ ꯑꯗꯣ ꯃꯌꯥꯝ, ꯑꯩꯒꯤ ꯚ꯭ꯌꯨꯋꯔꯁ ꯑꯌꯥꯝꯕꯅ ꯆꯍꯤ 18ꯗꯩꯅ 24ꯕꯨꯛꯀꯤ ꯃꯔꯛꯇ ꯂꯩꯕꯅ ꯑꯌꯥꯝꯕ ꯑꯣꯏꯕ, ꯍꯥꯏꯗꯤ ꯁ꯭ꯇꯨꯗꯦꯟꯠꯅ ꯑꯌꯥꯝꯕ ꯑꯣꯏꯅ ꯊꯥꯖꯩ꯫ ꯑꯅꯧꯕ ꯆꯍꯤ ꯂꯥꯛꯄꯁꯤꯗ ꯍꯟꯗꯛ ꯆꯍꯤꯗꯒꯤꯗꯤ ꯑꯩ ꯑꯐꯕ ꯆꯤꯟꯖꯥꯛ ꯆꯥꯒꯦ, ꯑꯦꯛꯁꯔꯁꯥꯏꯁ ꯇꯧꯒꯦ, ꯍꯛꯆꯥꯡ ꯁꯥꯖꯦꯜ ꯇꯧꯒꯦ, ꯑꯃꯗꯤ ꯃꯇꯝ ꯆꯥꯅ ꯂꯥꯏꯔꯤꯛ ꯄꯥꯒꯦ ꯍꯥꯏꯕ ꯔꯤꯖꯣꯂꯨꯁꯟ ꯃꯌꯥꯝ ꯑꯃ ꯂꯧꯔꯝꯒꯅꯤꯅ ꯊꯥꯖꯩ꯫ ꯃꯃꯥꯡ ꯆꯍꯤꯗꯁꯨ ꯔꯤꯖꯣꯂꯨꯁꯟ ꯂꯧꯋꯤꯗꯅ꯫ ꯑꯗꯨꯒ ꯍꯌꯦꯡ ꯇꯧꯒꯦ, ꯍꯌꯦꯡ ꯇꯧꯒꯦ ꯑꯗꯨꯝ ꯈꯜꯂꯤꯉꯩꯗ 2025 ꯌꯧꯁꯤꯜꯂꯛꯑꯦ꯫ ꯑꯗꯨꯅ ꯃꯌꯥꯝ, ꯍꯟꯗꯛꯀꯤ 2025ꯁꯤꯗꯗꯤ ꯌꯥꯝ ꯆꯥꯎꯕ ꯔꯤꯖꯣꯂꯨꯁꯟ ꯅꯠꯇꯕꯤꯗ ꯔꯤꯖꯣꯂꯨꯁꯟ ꯃꯆꯥ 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 ꯂꯧꯔꯒ ꯃꯌꯥꯝ ꯄꯨꯟꯅ ꯍꯣꯠꯅꯃꯤꯟꯅꯔꯒ ꯁꯛꯁꯦꯁꯐꯨꯜ ꯑꯣꯏꯅꯕ ꯍꯣꯠꯅꯃꯤꯟꯅꯔꯁꯦ꯫ ꯑꯗꯣ ꯑꯩꯒꯤꯁꯨ ꯍꯥꯏꯇꯥꯔꯦꯀꯣ, ꯍꯧꯖꯤꯛ ꯑꯦꯛꯖꯥꯝ ꯃꯌꯥ ꯌꯧꯁꯤꯜꯂꯛꯄꯁꯦ ꯃꯊꯥ ꯌꯥꯝ ꯁꯥꯏꯌꯦꯕ, ꯍꯥꯟꯅ ꯂꯥꯏꯔꯤꯛ ꯄꯥꯍꯧꯗꯕꯒꯤ ꯑꯣꯏꯕꯀꯣ꯫ ꯑꯗꯨꯗꯨꯅ ꯍꯟꯗꯛ ꯆꯍꯤꯗꯒꯤꯗꯤ ꯑꯩꯅ ꯈꯜꯂꯤꯁꯦ, ꯂꯥꯏꯔꯤꯛꯁꯦ ꯅꯣꯡꯃꯒꯤ ꯄꯨꯡ 1ꯈꯛꯇꯪ ꯑꯣꯏꯔꯁꯨ ꯅꯨꯡꯇꯤꯒꯤ ꯔꯦꯒꯨꯂꯔꯂꯤ ꯄꯥꯕ ꯍꯥꯏꯁꯦ ꯑꯩꯒꯤ ꯔꯤꯖꯣꯂꯨꯁꯟꯅꯦ꯫ ꯑꯗꯨꯅ ꯃꯌꯥꯝ, ꯁꯤꯁꯨ ꯃꯌꯥꯝ ꯄꯨꯟꯅ ꯍꯣꯠꯅꯃꯤꯟꯅꯔꯒ ꯃꯌꯥꯝꯁꯨ ꯉꯝꯅꯅꯕ ꯄꯨꯟꯅ ꯍꯣꯠꯅꯃꯤꯟꯅꯔꯁꯦꯅ ꯍꯥꯏꯖꯔꯒꯦ꯫ ꯏꯃꯥꯅ ꯕꯖꯥꯔꯗ ꯆꯠꯈ꯭ꯔꯦ, ꯄꯣꯠ ꯆꯩ ꯋꯥꯠꯄꯒꯤ꯫ ꯍꯣꯔꯦꯟ ꯅ꯭ꯌꯨ ꯌꯔꯒꯤ ꯃꯤ ꯆꯥꯛ ꯆꯥꯅꯔꯗꯤ ꯄꯣꯠ ꯆꯩ ꯌꯣꯟꯅꯤꯡꯉꯥꯏ ꯂꯩꯇꯦꯅ꯫ ꯑꯩꯅ ꯍꯧꯖꯤꯛꯀꯤ ꯑꯌꯨꯛꯀꯤ ꯕ꯭ꯔꯦꯛꯐꯥꯁ ꯆꯥꯅꯕ ꯑꯃꯨꯛ ꯌꯣꯜꯂꯤ꯫ ꯅꯤꯠ ꯑꯦꯁꯄꯤꯔꯦꯟꯠꯁꯤꯡ ꯑꯃꯗꯤ ꯑꯇꯣꯞꯄ ꯇꯣꯉꯥꯟ ꯇꯣꯉꯥꯟꯕ ꯑꯦꯛꯖꯥꯝ ꯊꯥꯒꯗꯕ ꯃꯌꯥꯝ ꯄꯨꯝꯅꯃꯛ, ꯑꯣꯜ the very ꯕꯦꯁ꯫ ꯃꯌꯥꯝ ꯄꯨꯟꯅ ꯃꯥꯏ ꯄꯥꯛꯃꯤꯟꯅꯔꯁꯦ 2025 ꯂꯥꯛꯄꯁꯤꯗ꯫